ꯉꯔꯥꯡꯗꯒꯤ ꯍꯧꯔꯒ ꯏꯝꯐꯥꯜ ꯋꯦꯁ ꯄꯨꯂꯤꯁ ꯁ꯭ꯇꯦꯁꯟꯅ ꯀꯣꯟꯕ ꯁꯦꯛꯃꯥꯏꯒꯤ ꯃꯃꯥꯡ ꯆꯤꯡ ꯍꯥꯏꯔꯒꯁꯨ ꯈꯪꯅꯕ ꯅꯣꯡꯄꯣꯛ ꯅꯤꯡꯊꯧ ꯆꯤꯡꯒꯤ ꯁꯔꯨꯛ ꯌꯥꯎꯅ ꯆꯤꯡꯁꯥꯡ ꯑꯁꯤꯗ ꯂꯩꯕ ꯐꯥꯏꯂꯦꯟ ꯀꯨꯀꯤ ꯈꯨꯜꯗ ꯀꯨꯀꯤ ꯃꯤꯂꯤꯇꯦꯟꯠꯁꯤꯡꯒ ꯃꯩꯇꯩ ꯈꯨꯜ ꯉꯥꯛꯂꯤꯕ ꯈꯨꯟꯖꯥꯁꯤꯡꯒꯤ ꯃꯔꯛꯇ ꯑꯀꯟꯕ ꯈꯨꯠꯊꯣꯛꯅꯈ꯭ꯔꯦ꯫ ꯊꯧꯗꯣꯛ ꯊꯣꯛꯐꯝꯗ ꯉꯔꯥꯡ ꯑꯍꯤꯡꯗꯒꯤ ꯍꯧꯅ ꯑꯩꯈꯣꯏꯒꯤ ꯄꯥꯎꯃꯤ ꯃꯐꯝ ꯑꯗꯨꯗ ꯂꯩꯔꯤ꯫ ꯍꯧꯖꯤꯛ ꯐꯥꯎꯕꯒꯤ ꯑꯣꯏꯕ ꯀꯔꯤ ꯑꯞꯗꯦꯠ ꯅ꯭ꯌꯨꯁ ꯂꯩꯕꯒꯦ ꯍꯥꯏꯕꯗꯨ ꯄꯨꯟꯅ ꯈꯪꯃꯤꯟꯅꯁꯤ꯫ ꯊꯥꯒꯠꯆꯔꯤ꯫ ꯂꯉꯝꯕ, ꯃꯔꯨꯑꯣꯏꯅ ꯍꯧꯖꯤꯛ ꯍꯧꯖꯤꯛꯁꯦ ꯑꯩꯈꯣꯏ ꯁꯦꯛꯃꯥꯏꯒꯤ ꯃꯃꯥꯡ ꯆꯤꯡ ꯍꯥꯏꯔꯁꯨ ꯈꯪꯅꯕ, ꯑꯗꯨꯒ ꯐꯥꯏꯂꯦꯟ ꯀꯨꯀꯤ ꯈꯨꯜꯒꯤ ꯃꯅꯥꯛꯇꯨꯗ ꯑꯀꯟꯕ ꯃꯑꯣꯡꯗ ꯈꯨꯠ ꯊꯣꯛꯅꯔꯦ ꯍꯥꯏꯕꯒꯤ ꯄꯥꯎ ꯊꯣꯛꯏ꯫ ꯃꯔꯨꯑꯣꯏꯅ ꯉꯔꯥꯡ ꯅꯨꯡꯗꯥꯡꯗꯒꯤ ꯍꯧꯔꯀꯥꯟꯗ ꯍꯥꯏꯕꯁꯤꯗ ꯃꯆꯤꯠ ꯃꯆꯤꯠ ꯀꯥꯞꯅꯕꯒꯤ ꯄꯥꯎꯁꯨ ꯂꯩꯕꯅꯤ꯫ ꯍꯧꯖꯤꯛ ꯂꯦꯇꯦꯁ ꯏꯟꯐꯣꯔꯃꯦꯁꯟ ꯀꯔꯤ ꯂꯩ, ꯂꯉꯝꯕ? ꯑꯩ ꯍꯥꯏꯐꯦꯠꯇꯪ ꯉꯔꯥꯡ ꯅꯨꯡꯗꯥꯡꯒꯤꯁꯨ ꯄꯥꯎ ꯈꯤꯇꯪ ꯇꯝꯖꯔꯝꯒꯦ꯫ ꯉꯔꯥꯡ ꯅꯨꯡꯗꯥꯡꯁꯦ ꯑꯩꯈꯣꯏꯒꯤ ꯅꯣꯡꯃꯩ ꯀꯥꯞꯅꯕꯁꯦ, ꯅꯣꯡꯃꯩ ꯑꯣꯏꯅꯗꯤ ꯀꯌꯥ ꯑꯣꯏꯅ ꯊꯣꯏꯅ ꯀꯥꯞꯅꯗ꯭ꯔꯦ꯫ ꯑꯗꯨꯕꯨ ꯇꯧꯕꯇꯕꯨ ꯀꯥꯞꯅꯔꯤꯕ ꯄꯣꯠꯁꯦ ꯑꯩꯈꯣꯏ ꯕꯣꯝ ꯉꯥꯛꯇꯅꯤ꯫ ꯉꯔꯥꯡ ꯅꯨꯡꯗꯥꯡ ꯈꯛꯇꯗ ꯕꯣꯝ 20 ꯀꯥꯞꯅꯈ꯭ꯔꯦ꯫ ꯑꯗꯨꯒ ꯃꯁꯤꯒꯤ ꯃꯈꯥ ꯇꯥꯅ ꯍꯧꯖꯤꯛ ꯍꯧꯖꯤꯛ ꯑꯣꯏꯔꯤꯕ ꯐꯤꯕꯝ ꯑꯁꯤꯗꯤ ꯍꯧꯖꯤꯛꯀꯤ ꯑꯩꯈꯣꯏ ꯄꯥꯠꯁꯣꯏ ꯍꯥꯏꯔꯤꯕ ꯑꯩꯈꯣꯏꯒꯤ ꯁꯦꯛꯃꯥꯏꯒꯤ ꯆꯤꯡ ꯃꯊꯛꯁꯤꯗ ꯑꯩꯈꯣꯏ ꯀꯨꯀꯤꯒꯤ ꯕꯪꯀꯔ ꯂꯩꯕ ꯀꯌꯥ ꯑꯁꯤꯗ ꯑꯩꯈꯣꯏꯒꯤ ꯁ꯭ꯇꯦꯠ ꯐꯣꯔꯁ ꯀꯌꯥꯅ ꯍꯧꯖꯤꯛ ꯀꯥꯞꯁꯤꯜꯂꯤ꯫ ꯑꯗꯨꯒ ꯀꯨꯀꯤꯒꯤ ꯃꯤꯂꯤꯇꯦꯟꯠ ꯅꯠꯇ꯭ꯔꯒꯅ ꯂꯥꯜꯍꯧꯕꯁꯤꯡꯒ ꯃꯣꯏ ꯍꯥꯏꯗꯤ ꯁꯤꯡꯅꯁꯨ ꯃꯣꯏꯅꯁꯨ ꯍꯧꯖꯤꯛ ꯀꯥꯞꯁꯤꯜꯂꯛꯏ ꯀꯟꯅ꯫ ꯑꯗꯨꯒ ꯃꯁꯤꯒꯤ ꯃꯈꯥ ꯇꯥꯅ ꯑꯩꯈꯣꯏꯒꯤ ꯁ꯭ꯇꯦꯠ ꯐꯣꯔꯁ ꯍꯥꯏꯕꯁꯤꯗ ꯑꯩꯈꯣꯏꯒꯤ ꯃꯅꯤꯄꯨꯔ ꯄꯨꯂꯤꯁ ꯑꯃ ꯂꯩꯔꯦ, ꯑꯗꯨꯒ IRBꯁꯨ ꯌꯥꯎꯅ ꯀꯟꯅ ꯍꯧꯖꯤꯛ ꯀꯩꯅꯣ ꯈꯨꯠꯊꯣꯛꯅꯔꯤ꯫ ꯃꯔꯨꯑꯣꯏꯅ ꯑꯩꯈꯣꯏ ꯑꯇꯣꯞꯄ ꯄꯦꯔꯥꯃꯤꯂꯤꯇꯔꯤ ꯐꯣꯔꯁꯁꯤꯡ, ꯑꯁꯥꯝ ꯔꯥꯏꯐꯜꯁ, ꯑꯗꯨꯒ ꯀꯅꯥ ꯀꯅꯥ ꯌꯥꯎꯕ ꯂꯩ? ꯑꯁꯥꯝ ꯔꯥꯏꯐꯜꯁꯀꯤꯒꯁꯨ ꯈꯨꯠ ꯊꯣꯛꯅꯕꯗꯨꯗ ꯑꯁꯥꯝ ꯔꯥꯏꯐꯜꯁꯅꯁꯨ ꯀꯥꯞꯊꯣꯔꯛꯑꯦ ꯍꯥꯏꯕꯒꯤ ꯄꯥꯎꯁꯨ ꯂꯩ꯫ ꯀꯗꯥꯏ ꯐꯥꯎꯕꯗ ꯆꯨꯝꯕ ꯂꯩ ꯃꯁꯤꯒꯤ ꯄꯥꯎꯁꯦ, ꯂꯥꯡꯉꯝꯕ? ꯍꯣꯏ, ꯍꯧꯖꯤꯛ ꯑꯁꯥꯝ ꯔꯥꯏꯐꯜꯅ ꯂꯩꯔꯤꯕ ꯃꯐꯝ ꯑꯁꯤ ꯑꯩꯈꯣꯏꯒꯤ ꯄꯥꯏꯔꯦꯟ ꯍꯥꯏꯔꯤꯕ ꯀꯨꯀꯤ ꯈꯨꯜ ꯑꯁꯤꯒꯤ ꯑꯀꯣꯏꯕꯗꯅꯤ꯫ ꯑꯗꯨꯒ ꯃꯁꯤꯗ ꯍꯧꯖꯤꯛ ꯃꯤꯌꯥꯝꯅ ꯍꯥꯏꯅꯕꯗꯗꯤ ꯑꯁꯥꯝ ꯔꯥꯏꯐꯜꯅ ꯀꯥꯞꯊꯣꯔꯛꯑꯦ ꯍꯥꯏꯕꯒꯤ ꯄꯥꯎ ꯑꯃꯗꯤ ꯐꯪꯉꯦ ꯍꯥꯏ꯫ ꯑꯗꯨꯕꯨ ꯆꯞ ꯆꯥꯕꯤ ꯑꯩꯅ ꯂꯩꯔꯤꯕ ꯃꯐꯝꯁꯤꯒ ꯈꯤꯇꯪ ꯂꯥꯞꯅꯕ ꯑꯣꯏꯕꯅꯤꯅ ꯍꯧꯖꯤꯛꯀꯤ ꯄꯥꯎꯗꯣ ꯑꯩꯅ ꯀꯟꯐꯥꯔꯝ ꯇꯧꯕꯗꯤ ꯉꯝꯖꯗ꯭ꯔꯦ꯫ ꯃꯔꯨꯑꯣꯏꯅ ꯍꯧꯖꯤꯛ ꯐꯥꯎꯕꯗ ꯑꯩꯈꯣꯏꯒꯤ ꯑꯁꯣꯛ ꯑꯄꯟ ꯑꯗꯨꯒ ꯃꯤꯁꯤ ꯃꯤꯅꯥ ꯌꯥꯎꯕꯒꯤ ꯄꯥꯎ ꯐꯪꯕ꯭ꯔꯥ? ꯀꯔꯤ ꯄꯥꯎ ꯂꯩ, ꯂꯥꯡꯉꯝꯕ? ꯍꯧꯖꯤꯛ ꯐꯥꯎꯒꯤ ꯑꯣꯏꯅꯗꯤ ꯉꯁꯥꯏꯗꯒꯤ ꯊꯣꯛꯂꯛꯄꯗꯣ ꯍꯧꯖꯤꯛꯇꯤ ꯀꯟꯅ ꯊꯣꯛꯂꯛꯏ꯫ ꯍꯧꯖꯤꯛ ꯑꯁꯤꯗꯗꯤ ꯍꯧꯖꯤꯛ ꯐꯥꯎꯒꯤ ꯑꯣꯏꯅꯗꯤ ꯀꯩꯅꯣ ꯑꯁꯤ ꯑꯅꯥꯒꯤ ꯄꯥꯎꯗꯤ ꯂꯩꯇ꯭ꯔꯦ꯫ ꯑꯗꯨꯒ ꯑꯁꯤ ꯑꯅꯥꯒꯤ ꯄꯥꯎ ꯂꯩꯇ꯭ꯔꯤꯕꯒꯤ ꯃꯔꯝꯁꯤꯁꯨ ꯑꯩꯅ ꯁꯨꯝ ꯈꯟꯖꯕꯗ ꯍꯧꯖꯤꯛ ꯀꯟꯅ ꯈꯨꯠꯊꯣꯛꯅꯔꯤꯕꯅꯤꯅ, ꯍꯥꯏꯗꯤ ꯑꯁꯣꯛ ꯑꯄꯟ ꯌꯥꯎꯔꯝꯃꯒꯁꯨ ꯍꯥꯏꯗꯤ ꯂꯥꯞꯅꯔꯤꯉꯩ ꯁꯔꯨꯛ ꯑꯣꯏꯕꯅꯤꯅ ꯄꯥꯎ ꯐꯥꯎꯅꯕꯒꯤ ꯇꯥꯟꯖꯥ ꯂꯩꯇꯕ꯭ꯔꯥꯅ ꯑꯩꯅ ꯈꯟꯖꯩ꯫ ꯍꯧꯖꯤꯛ ꯃꯔꯨꯑꯣꯏꯅ ꯑꯩꯈꯣꯏ ꯅꯪꯒꯤ ꯕꯦꯛꯒ꯭ꯔꯥꯎꯟꯗ ꯑꯩꯈꯣꯏ ꯅꯣꯡꯃꯩ ꯃꯈꯣꯟ ꯀꯥꯞꯄꯒꯤ ꯃꯈꯣꯟꯁꯨ ꯇꯥꯏ, ꯑꯗꯨꯒ ꯍꯧꯖꯤꯛ ꯐꯥꯎꯕꯁꯦ ꯑꯗꯨꯝ ꯑꯀꯟꯕ ꯃꯑꯣꯡꯗ ꯈꯨꯠ ꯊꯣꯛꯅꯔꯤꯕ꯭ꯔꯥ? ꯀꯔꯤ ꯄꯥꯎ ꯂꯩ, ꯂꯥꯡꯉꯝꯕ? ꯍꯧꯖꯤꯛ ꯑꯀꯟꯕ ꯃꯑꯣꯡꯗ ꯈꯨꯠ ꯊꯣꯛꯅꯔꯤ꯫ ꯂꯦꯞꯄ ꯂꯩꯇꯅ ꯅꯥꯀꯜ ꯑꯅꯤꯗꯨ ꯀꯟꯅ ꯈꯨꯠ ꯊꯣꯛꯅꯔꯤ꯫ ꯍꯣꯏ, ꯃꯈꯥ ꯇꯥꯅ ꯑꯩꯈꯣꯏ ꯂꯥꯡꯉꯝꯕ ꯑꯗꯣꯝꯗꯒꯤ ꯑꯞꯗꯦꯠ ꯂꯧꯖꯒꯦ, ꯑꯗꯨꯒ ꯆꯦꯛꯁꯤꯟꯅ ꯂꯩꯕꯤꯌꯨ꯫ ꯑꯩꯈꯣꯏ ꯍꯧꯖꯤꯛ ꯍꯧꯖꯤꯛ ꯂꯩꯔꯤꯕ ꯃꯐꯝꯁꯤ ꯑꯃꯨꯛꯇꯪ ꯍꯟꯅ ꯁꯥꯎꯟꯁꯤ ꯀ꯭ꯂꯤꯌꯥꯔ ꯑꯣꯏꯕꯅꯤꯅ, ꯍꯧꯖꯤꯛ ꯊꯣꯛꯏꯕ ꯃꯐꯝꯁꯤ ꯀꯗꯥꯏ ꯖꯒꯥꯅꯣ, ꯀꯗꯥꯏꯗꯅꯣ ꯍꯥꯏꯕꯁꯨ ꯑꯃꯨꯛꯇꯪꯒ ꯊꯝꯕꯤꯔꯝꯃꯣ, ꯂꯥꯡꯉꯝꯕ꯫ ꯑꯣ, ꯍꯧꯖꯤꯛ ꯍꯧꯖꯤꯛ ꯑꯩꯅ ꯂꯩꯖꯔꯤꯕ ꯃꯐꯝ ꯑꯁꯤ ꯑꯩꯈꯣꯏꯒꯤ ꯁꯦꯛꯃꯥꯏꯒꯤ ꯅꯣꯡꯊꯣꯝꯕꯟ ꯍꯥꯏꯔꯤꯕ ꯖꯒꯥ ꯑꯁꯤꯗꯅꯤ꯫ ꯑꯗꯨꯒ ꯍꯧꯖꯤꯛꯀꯤ ꯑꯩꯅ ꯍꯥꯏꯖꯔꯤꯕ ꯃꯐꯝ ꯑꯁꯤꯗ ꯑꯩꯈꯣꯏꯒꯤ ꯄ꯭ꯔꯦꯁꯀꯤ ꯂꯥꯛꯏꯕ ꯃꯤꯑꯣꯏ ꯀꯌꯥꯁꯨ ꯑꯁꯣꯛ ꯑꯄꯟ ꯅꯪꯗꯅꯕ ꯍꯥꯏꯗꯨꯅ ꯑꯩꯈꯣꯏꯒꯤ ꯁ꯭ꯇꯦꯠ ꯐꯣꯔꯁꯅ ꯑꯩꯈꯣꯏꯒꯤꯗꯃꯛꯇ ꯑꯁꯣꯛ ꯑꯄꯟ ꯌꯥꯎꯗꯅꯕ ꯍꯥꯏꯗꯅ ꯑꯩꯈꯣꯏꯒꯤ ꯍꯦꯜꯃꯦꯠ ꯄꯤꯗꯅ, ꯕꯦꯁ ꯄꯤꯗꯅ ꯃꯐꯝ ꯑꯁꯤꯒꯤ ꯄꯥꯎ ꯑꯁꯤ ꯂꯧꯅꯕ ꯃꯔꯤꯛ ꯆꯨꯝꯕ ꯄꯥꯎ ꯑꯃ ꯃꯌꯥꯝꯗ ꯐꯣꯡꯅꯕꯒꯤꯗꯃꯛꯇ ꯁ꯭ꯇꯦꯠ ꯐꯣꯔꯁꯅꯁꯨ ꯑꯩꯈꯣꯏꯗ ꯈꯔ ꯍꯧꯖꯤꯛ ꯃꯇꯦꯡ ꯄꯥꯡꯉꯤ꯫ ꯊꯥꯒꯠꯆꯔꯤ ꯂꯥꯡꯉꯝꯕ, ꯑꯩꯈꯣꯏ ꯃꯈꯥ ꯇꯥꯅ ꯑꯗꯣꯝꯗꯒꯤ ꯑꯞꯗꯦꯠ ꯂꯧꯖꯒꯦ꯫ ꯍꯧꯖꯤꯛ ꯍꯧꯖꯤꯛ ꯊꯝꯕꯤꯔꯤꯕꯗꯨꯅꯤ ꯑꯩꯈꯣꯏ ꯁꯦꯛꯃꯥꯏꯗꯒꯤ ꯈꯤꯇꯪ ꯆꯪꯁꯤꯜꯂꯒ ꯑꯩꯈꯣꯏꯒꯤ ꯃꯃꯥꯡ ꯈꯨꯜꯒ ꯇꯥꯏꯅꯕ ꯖꯒꯥꯁꯤꯗ ꯑꯩꯈꯣꯏ ꯁ꯭ꯇꯦꯠ ꯐꯣꯔꯁꯁꯨ ꯌꯥꯎꯅ ꯃꯔꯨꯑꯣꯏꯅ ꯑꯩꯈꯣꯏ ꯈꯨꯠꯊꯣꯛꯅꯕꯒꯤ ꯄꯥꯎꯗꯨꯅꯤ꯫ ꯍꯧꯖꯤꯛ ꯑꯀꯟꯕ ꯃꯑꯣꯡꯗ ꯅꯣꯡꯃꯩ ꯀꯥꯞꯅꯔꯤ ꯍꯥꯏꯕꯒꯤ ꯄꯥꯎꯗꯨꯅꯤ꯫ ꯑꯩꯈꯣꯏ ꯃꯐꯝꯗꯨꯃꯛꯇ ꯂꯩꯕ ꯉꯔꯥꯡ ꯑꯍꯤꯡꯗꯒꯤ ꯑꯩꯈꯣꯏꯒꯤ ꯃꯤꯍꯨꯠ ꯅꯣꯡꯃꯩ ꯀꯥꯞꯅꯩ ꯍꯥꯏꯕꯗꯒꯤ ꯉꯔꯥꯡꯗꯒꯤ ꯑꯩꯈꯣꯏ ꯕꯣꯝ ꯀꯥꯞꯄꯤ ꯍꯥꯏꯕꯒꯤ ꯄꯥꯎꯁꯨ ꯉꯁꯥꯏ ꯂꯥꯡꯉꯝꯕꯅ ꯊꯝꯈꯤꯕꯗꯨꯅꯤ꯫ ꯉꯔꯥꯡꯗꯒꯤ ꯃꯐꯝ ꯑꯗꯨꯗ ꯑꯩꯈꯣꯏ ꯂꯦꯛꯇꯅ ꯍꯣꯜ ꯇꯧꯗꯅ ꯃꯗꯨꯒꯤ ꯑꯩꯈꯣꯏ ꯑꯣꯕꯖꯥꯔꯕ ꯇꯧꯗꯨꯅ ꯂꯩꯈꯤꯕꯅꯤ꯫ ꯑꯗꯨꯅ ꯃꯔꯛ ꯃꯔꯛꯇ ꯀꯥꯞꯅꯕ, ꯑꯗꯨ ꯍꯧꯖꯤꯛꯅ ꯑꯃꯨꯛ ꯑꯩꯈꯣꯏ ꯂꯦꯞꯇꯅ ꯑꯇꯠ ꯑꯈꯝ ꯂꯩꯇꯅ ꯅꯣꯡꯃꯩ ꯀꯥꯞꯅꯩ ꯍꯥꯏꯕꯒꯤ ꯄꯥꯎꯗꯨꯅꯤ꯫ ꯍꯧꯖꯤꯛ ꯐꯥꯎꯒꯤ ꯑꯣꯏꯅ ꯑꯩꯈꯣꯏꯒꯤ ꯃꯤꯁꯤ ꯃꯤꯅꯥ ꯅꯠꯇ꯭ꯔꯒ ꯑꯁꯣꯛ ꯑꯄꯟ ꯌꯥꯎꯕꯗꯤ ꯄꯥꯎ ꯂꯩꯇ꯭ꯔꯤ꯫ ꯃꯈꯣꯏꯁꯨ ꯁꯦꯐ ꯁꯥꯏꯠ ꯂꯩꯔꯕ ꯄꯥꯎꯃꯤꯁꯤꯡꯁꯨ ꯈꯔ ꯂꯥꯞꯅ ꯑꯩꯈꯣꯏ ꯂꯩꯔꯒ ꯃꯌꯥꯝꯗ ꯃꯔꯤꯛ ꯆꯨꯝꯕ ꯄꯥꯎꯁꯤ ꯊꯝꯅꯕ ꯑꯩꯈꯣꯏ ꯉꯥꯏꯔꯦ ꯂꯩꯔꯤ꯫ ꯑꯩꯈꯣꯏ ꯂꯦꯞꯇꯅ ꯑꯗꯨꯃꯛ ꯑꯩꯈꯣꯏ ꯏꯂꯤꯠ ꯇꯤꯚꯤ ꯌꯦꯡꯕꯤꯌꯨ꯫ ꯃꯌꯥꯝꯕꯨ ꯊꯥꯒꯠꯆꯔꯤ꯫ ꯃꯈꯥ ꯇꯥꯕ ꯄꯥꯎ ꯒꯪꯒꯥꯕ ꯇꯤꯚꯤꯗꯒꯤ ꯂꯧꯃꯤꯟꯅꯁꯤ꯫